MP election ꯃꯃꯥꯡꯗ ꯂꯥꯎꯔꯝꯕꯁꯤꯡꯗꯨ ꯀꯗꯥꯏꯗ ꯆꯠꯈ꯭ꯔꯕꯒꯦ ꯍꯥꯏꯗꯨꯅ CM N Biren ꯁꯤꯡꯍꯅ ꯍꯪꯈ꯭ꯔꯦ꯫ ꯀꯥꯏ ꯆꯠꯈ꯭ꯔꯦ? MP ꯏꯂꯦꯛꯁꯟꯒꯤ ꯂꯥꯎꯔꯝꯕꯁꯤꯡꯗꯨ? ꯍꯌꯦꯡ ꯅꯣꯡꯉꯥꯜꯂꯒ ꯑꯩꯈꯣꯏ ꯏꯔꯩꯀꯦꯝꯒꯤ ꯃꯌꯥꯝꯁꯦ ꯃꯌꯨꯝ ꯃꯌꯨꯝꯗ ꯊꯤꯡꯖꯤꯟꯒꯅꯤ, ꯄꯥꯔꯂꯥꯃꯦꯟꯗ ꯔꯣꯔ ꯇꯧꯒꯅꯤ, ꯑꯥꯎꯠꯁꯥꯏꯠ ꯄꯥꯔꯂꯥꯃꯦꯟꯗ ꯔꯣꯔ ꯇꯧꯒꯅꯤ꯫ ꯍꯣꯏ, ꯉꯔꯥꯡ ꯍꯪꯉꯤ꯫ ꯑꯩꯈꯣꯏ ꯁ꯭ꯇꯨꯗꯦꯟꯠꯅ ꯙꯔꯅꯥ ꯇꯧꯕꯒꯤ ꯇꯥꯏꯞꯇ, ꯁꯥꯇ꯭ꯔ ꯀꯥꯡꯕꯨꯅ ꯙꯔꯅꯥ ꯇꯧꯕꯒꯤ ꯇꯥꯏꯞꯇ ꯐꯣꯇꯣ ꯑꯃ ꯄꯥꯏꯔꯒ ꯄꯥꯔꯂꯥꯃꯦꯟꯒꯤ ꯃꯄꯥꯟꯗ ꯁꯨꯃꯥꯏꯅ ꯂꯦꯞꯄꯤ, MPꯗꯨ꯫ ꯄꯥꯔꯂꯥꯃꯦꯟ ꯃꯅꯨꯡꯗ ꯀꯩꯗꯧꯒꯦ? ꯄꯥꯔꯂꯥꯃꯦꯟ ꯃꯅꯨꯡꯗ ꯃꯅꯤꯄꯨꯔꯒꯤ ꯑꯗꯨ ꯌꯥꯝꯅ ꯁꯦꯔꯤꯌꯁ ꯑꯣꯏꯕ ꯄꯣꯠꯇꯨ ꯔꯥꯍꯨꯜ ꯒꯥꯟꯙꯤꯗ ꯄꯨꯊꯣꯛꯍꯜꯂꯒ ꯒꯧꯔꯕ ꯒꯣꯒꯣꯏꯅ ꯉꯥꯡꯕ ꯉꯝꯃꯒ ꯑꯩꯈꯣꯏꯒꯤ MPꯗꯤ ꯀꯔꯤ ꯉꯥꯡꯗꯣꯏꯅꯣ? ꯀꯔꯤꯒꯤ ꯏꯁꯨꯗ ꯐꯣꯀꯁ ꯇꯧꯗ꯭ꯔꯤꯕ? ꯀꯔꯤꯒꯤ ꯏꯁꯨꯗ ꯐꯣꯀꯁ ꯇꯧꯗ꯭ꯔꯤꯅꯣ? ꯑꯗꯨꯒꯨꯝꯕ ꯈꯔ ꯕ꯭ꯔꯦ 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 ꯈꯔ ꯉꯥꯡꯉꯒ ꯃꯅꯨꯡꯗ ꯂꯩꯕꯥꯛꯀꯤ ꯑꯣꯏꯕ, ꯖꯥꯇꯤꯒꯤ ꯑꯣꯏꯕ ꯈꯟꯕ ꯌꯥꯎꯗꯕ꯫ ꯀꯥꯏ ꯆꯠꯈ꯭ꯔꯦ ꯑꯥꯎꯇꯔ MP? Where is gone? ꯃꯥꯒꯤ ꯑꯥꯎꯇꯔꯒꯤ ꯑꯦꯔꯤꯌꯥꯗꯅꯤꯅ ꯊꯣꯛꯂꯤꯗꯣ꯫ ꯅꯨꯄꯤ ꯑꯃ, ꯃꯥꯒꯤ ꯅꯨꯄꯤ ꯑꯃ ꯃꯩ ꯊꯥꯈꯤꯕ, ꯑꯉꯥꯡ ꯑꯍꯨꯝ, ꯅꯨꯄꯤ ꯑꯍꯨꯝ ꯌꯥꯎꯅ ꯍꯥꯠꯄꯤꯈꯤꯕ, ꯏꯟꯍ꯭ꯌꯨꯃꯟ ꯑꯣꯏꯕ ꯑꯗꯨꯒꯨꯝꯕ ꯀ꯭ꯔꯤꯃꯤꯅꯦꯜ ꯀ꯭ꯔꯥꯏꯝ ꯆꯠꯊꯈꯤꯕꯗꯣ ꯃꯥꯒꯤ ꯀꯣꯟꯁꯇꯤꯇ꯭ꯌꯨꯑꯦꯟꯁꯤ ꯖꯤꯔꯤꯗꯅꯦ꯫ ꯀꯥꯏ ꯆꯠꯈ꯭ꯔꯒꯦ ꯑꯗꯨꯒꯤ MPꯗꯨꯕꯣ? ꯑꯥꯎꯇꯔ MP ꯀꯥꯏ ꯆꯠꯈ꯭ꯔꯦꯕ? ꯀꯅꯥꯅ ꯍꯪꯅꯤꯡꯒꯦꯕ ꯉꯁꯤ? ꯀꯅꯥꯅ ꯍꯪꯅꯤꯡꯒꯦꯕ? ꯃꯣꯏ ꯇꯧꯔꯤꯉꯩꯗ ꯌꯥꯏ, ꯑꯩꯈꯣꯏ ꯇꯧꯔꯒꯅ ꯍꯦꯛꯇ ꯉꯥꯡꯉꯦ꯫ ꯑꯩꯈꯣꯏ ꯈꯔ ꯉꯥꯡꯉꯣ, ꯈꯔ ꯊꯣꯛꯑꯣ, ꯑꯁꯦꯡꯕꯗ ꯕꯦꯁ ꯄ꯭ꯔꯦꯛꯇꯤꯀꯦꯜ꯫ ꯉꯔꯥꯡ ꯅꯍꯥꯟ ꯐꯥꯔꯤꯗꯣ ꯕꯤꯔꯦꯟꯒ ꯅꯛꯅꯕꯈꯩ ꯍꯥꯠꯀꯗꯕꯅꯦꯅ ꯐꯦꯁꯕꯨꯛ ꯊꯥꯒꯠꯂꯛꯑꯦ꯫ ꯕꯤꯔꯦꯟꯒ ꯅꯛꯅꯕꯈꯩ, CM ꯕꯤꯔꯦꯟꯒ ꯅꯛꯅꯕꯈꯩ ꯍꯥꯠꯀꯗꯕꯅꯦꯅ ꯇꯧꯔꯤꯗꯣ ꯄꯨꯂꯤꯁꯅ ꯐꯥꯔꯦ꯫ ꯕꯦꯜ ꯂꯧꯔꯦ꯫ ꯕꯦꯜ ꯂꯧꯔꯀꯥꯟꯗ ꯀꯥꯏ ꯑꯣꯏꯔꯦ? ꯃꯣꯏ ꯃꯤ ꯉꯥꯛꯇ ꯔꯤꯁꯤꯞ ꯇꯧꯔꯤꯅꯦ꯫ ꯀꯣꯡꯒ꯭ꯔꯦꯁꯇ ꯀꯣꯡꯒ꯭ꯔꯦꯁ ꯃꯐꯝꯗ ꯔꯤꯁꯤꯞ ꯇꯧꯔꯤꯕꯗꯣ ꯕꯤꯔꯦꯟ ꯍꯥꯠꯀꯗꯕꯅꯦ ꯀꯥꯡꯕꯨ꯫ ꯑꯩꯈꯣꯏ ꯍꯧꯖꯤꯛ ꯇꯨꯃꯤꯟ ꯂꯩꯕ ꯃꯇꯝ ꯅꯠꯇꯦ꯫ ꯇꯨꯃꯤꯟ ꯂꯩꯕ ꯃꯇꯝ ꯅꯠꯇꯦ꯫ ꯑꯆꯨꯝꯕꯅ ꯀꯔꯤꯅꯣ, ꯑꯔꯥꯟꯕꯅ ꯀꯔꯤꯅꯣ ꯁꯦ ꯈꯪꯍꯜꯂꯝꯗ꯭ꯔꯒꯗꯤ, ꯑꯔꯥꯟꯕꯅ ꯀꯨꯞꯈ꯭ꯔꯒꯗꯤ ꯀꯨꯏꯔꯣꯏ꯫ ꯉꯁꯤ ꯑꯩꯈꯣꯏꯅ ꯋꯥꯔꯝꯃꯤꯁꯤꯕꯨ ꯑꯩꯈꯣꯏꯅꯔꯣ? ꯉꯁꯤ ꯑꯩꯈꯣꯏꯅ ꯊꯦꯡꯅꯔꯤꯕ ꯂꯥꯟꯁꯤꯕꯨ ꯑꯩꯈꯣꯏꯅꯔꯣ? ꯁꯨ ꯀꯅꯥ ꯇꯧꯔꯝꯒꯦ? ꯍꯧꯖꯤꯛ ꯃꯈꯣꯡ ꯈꯣꯡ ꯉꯥꯡꯉꯤꯕ ꯑꯩꯈꯣꯏꯒꯤ ꯀꯂꯤꯛꯅꯤ ꯀꯥꯏꯅ ꯍꯥꯏꯖꯔꯒ, ꯀꯂꯤꯛꯅꯤꯅ ꯆꯍꯤ ꯃꯥꯟꯅꯩ ꯀꯥꯏꯅ ꯐꯝ ꯃꯥꯟꯅꯩ ꯍꯥꯏꯕꯗꯣ ꯀꯣꯛ ꯀꯣꯛꯇ ꯂꯩꯔꯗꯤ ꯃꯥꯏ ꯃꯥꯏ ꯒ꯭ꯔꯥꯎꯟꯗꯁꯨ ꯂꯩꯔꯦ꯫ ꯀꯣꯛ ꯌꯥꯎꯗꯕ ꯃꯤꯗꯨꯅ ꯐꯥ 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 ꯀꯥꯈꯠꯂꯛꯄ ꯀꯣꯛ ꯀꯣꯛꯇ ꯂꯩꯔꯦ, ꯊꯕꯛ ꯊꯕꯛꯇ ꯂꯩꯔꯦ꯫ ꯃꯥꯏ ꯃꯔꯥꯏꯕꯛ ꯍꯥꯏꯕ ꯑꯃ ꯂꯩ꯫ ꯑꯗ ꯑꯩꯈꯣꯏ ꯀꯂꯤꯛꯅꯤ ꯃꯥꯅ ꯑꯗꯨ ꯇꯧꯔꯒ ꯉꯥꯡꯉ ꯐꯨꯜꯂ ꯉꯥꯡꯉꯦ꯫ ꯇꯧꯅꯨ꯫ ꯃꯇꯝꯅ ꯏꯁꯣꯔꯅ ꯁꯤꯜꯂꯛꯄ ꯉꯥꯛꯇꯅꯤ꯫ ꯀꯔꯤ ꯇꯧꯒꯦ? ꯁꯨ ꯀꯅꯥ ꯇꯧꯒꯦ? ꯃꯄꯥꯟꯗꯒꯤ ꯂꯥꯛꯄ ꯅꯤꯄꯥꯗꯨꯕꯨ ꯔꯦꯀꯣꯒꯅꯤꯁꯟꯁꯤ ꯅꯪꯒꯤ ꯀꯩꯅꯣ ꯌꯥꯎꯅ, ꯃꯇꯝꯗꯨꯒꯤ ꯀꯣꯡꯒ꯭ꯔꯦꯁꯀꯤ CM ꯌꯥꯎꯅ, ꯑꯦꯛꯁ DGPꯗꯨ ꯌꯥꯎꯅ ꯐꯝꯃꯒ, ꯁꯤ ꯄꯤ ꯆꯤꯗꯝꯕꯔꯝ ꯍꯣꯝ ꯃꯤꯅꯤꯁꯇꯔ ꯌꯥꯎꯔꯒ ꯐꯝꯃꯒ ꯑꯌꯥꯕ ꯄꯤꯔꯝꯕ ꯅꯠꯇ꯭ꯔꯅꯦ? ꯑꯩꯈꯣꯏꯅꯔꯣ? ꯇꯝꯄꯥꯛꯀꯤ ꯑꯀꯣꯏꯕꯗ ꯀꯦꯝ ꯁꯥꯔꯝꯃꯤꯁꯤꯕꯨ ꯑꯩꯈꯣꯏꯅꯔꯣ? ꯃꯤ 25 ꯈꯛ ꯂꯩꯕ ꯑꯥꯔꯃꯤꯒ ꯀꯥꯞꯅꯩꯁꯨ ꯈꯪꯗꯦ, ꯀꯥꯞꯅꯗꯦꯁꯨ ꯈꯪꯗꯦ, ꯑꯥꯎꯠꯂꯣ ꯂꯥꯎꯊꯣꯛꯏꯁꯨ ꯈꯪꯗꯦ, ꯂꯥꯎꯊꯣꯛꯇꯦꯁꯨ ꯈꯪꯗꯦ, ꯃꯗꯨꯒ ꯁꯨ ꯇꯧꯔꯤꯁꯦ ꯑꯩꯈꯣꯏꯅꯔꯣ? BJPꯅ ꯇꯧꯕ꯭ꯔꯣ ꯁꯤꯕꯣ? ꯄꯨꯝꯅꯃꯛ ꯑꯌꯥꯕ ꯄꯤꯊꯣꯛꯑꯝꯃꯒ, ꯀꯣꯏꯁꯤꯜꯂꯒ ꯊꯝꯂꯝꯃꯒ, ꯑꯗꯨ ꯑꯩꯈꯣꯏꯒꯤ ꯇꯨꯡꯒꯤ ꯐ꯭ꯌꯨꯆꯔꯗ ꯑꯩꯈꯣꯏ ꯁꯣꯏꯔꯛꯄ ꯇꯥꯔꯦꯅ ꯑꯩꯈꯣꯏꯅ ꯃꯗꯨ ꯔꯤꯚ꯭ꯌꯨ ꯇꯧꯔꯛꯄ ꯀꯥꯟꯗ ꯊꯣꯛꯂꯛꯄꯗꯨ ꯑꯩꯈꯣꯏꯗ ꯇꯥꯏꯅꯅꯤ꯫ ꯃꯅꯤꯄꯨꯔꯒꯤ ꯄ꯭ꯔꯖꯥ ꯄꯪꯗꯕꯅꯤ꯫ ꯃꯅꯤꯄꯨꯔꯒꯤ ꯄ꯭ꯔꯖꯥ ꯄꯪꯉꯦꯗꯅ꯫